Heeyainu. Mathangi numini Heeyainu dungan ta hogolaga imung manungi kumnom losil machi ibe malairinuna chakhumda chak thongle pale mama ibe mana mamang thangba inkolduda inkol koiri matam gyoiba insang na pithari ngarang laina chenkhiba thogduk tusu Heeyainu do masadi khangchaba nate sumna tagi tumin sading amata leijabane mak masadi laina chenkhiba madi inge leina मागी खोइदौ थंबालदा सुबली पाइख्रायबा खंजब नते Heeyainu do sumna मागी मौसा आई उंथिल नुमिदांग अहुमक्ता तौबा मागी चटनबिदो अदुमक तौइ करिमता अहोंगबा लेते मची अमदी ममाना ngarang na hainakrabane मागी तौरकपा मौंग मतौ ngaranggi लाइन चेनगिबदो पल्लरुसि करिगुम्बदा चिंबाल कांगदुना पल्लुरसु नुंगाइरारो हाबा वाखलदा खलमे अदुना तुमिल लेसिलगे हौदुकलरु खले मागी थोकपा थबक तौदुना ले Heeyainu तुम्बा एक हगुतपगा चाखुमदा चंगले मचे लेरिनुदा येंगलगा सारुंगना इचे तरा चिंदम निंगमना आइदि गावरे तरा चाकपु लामेदो लोइरबदि आई हाना चिंदम लगे तरा चानिंगमनबना याद्रे पुकपु लामे चे लेरिनु Heeyainu gi वाइदु ताबदा अंगकपदि फावे लेरिनु सुखुमै लोरे तरा सु लोरे जिंदम बयानबा इचे थौरांग तौरगे लेरिनु असी हायरगा वाति मखा तादे ngarang laina chelubuga kaiga numidang suwabana masase felauduna tara chindamba mapung ifa phadna tumkhibaduna maram oirga saram sadanabana aram khorangba phaurini haina khalame lerinuna hobe manau pigi tara chindamba yanaba thorang tawre chindamnaba chaglukto phajna sem saduna nithijana thamde hek thambaga tara chindamdoigi Heeyainu chagluk mapaduda changsilaga phame ising khujai laije ising khara haiduna mukhut masado hamtoklaga chagluk tudagi chakto thok khotharaga nanghoroi matagum chaba horgle adubu charibu khuchalak chaduchu nangega iman mana dabadongna tawe yen nganu chakchane ichai ke chaba chakcha sumna tagi ichamna naputana chade lukhak chagumna ichai mage siguma mawong matawsina ingangangna leirinudi Heeyainu de yengduna le angakpa madi phawe leirinuna ichegi bema Heeyainu kari chaksa yu thakni ge nangi se tapna ingna chaba yadra nganu yena ichai ke khotpadongna char sibu nangbu kaidorge haime tapna ingna tangdu leitana chaw phangjada chaksa laksa char sibu Heeyainu chak charambadagi masado yam phingbadongna tawre aduga yam sauna mamit anidula khakai machi ding laga hare kaino da iche aina tawba thaba khudingda iche na sugam aibu panabiri se kari tawrage aise angang natrabani iche na matam pumbada kuining sinduna lerisibu lerinu Heeyainu gi wadu tabada swailawe nongutasu mithana daba mongda usit thawoidana wangang changangda ngamna ngangba khak yaudre aduga ngasina ikang khangudana numit ki masa puba wahi wata thakha khangdana hairak pasitaraga angakpa mapui khak thajarude asiguma tabada thakha mafam marang khangdraba wahi khonda sizinaragade haibade leirinuna kaidorage ichegi bema nangna suyam sauri dubo ichena nangonda yengchinba nungaitaba kaisu thoina leite Heeyainu na pakumle khangi iche chindang phajaraga manungda tin jarido aisune iche che masak muna kanano khangi leirinuna ngasi nangna ngangliba singsibu
Karino ai wakhal taba ngamdre ichegi bema kadaidagi ichedi wakhal tarani tararoi haidana pungningda chapling na lepkhradudi leirinisu sauninglamdabani adubu tamna tamna sauningba oragle masamaki irem khaki manaw amana yam usitana wangang changang lakpase tasengna ma sauningba phawre leirinisu tumil leiba yaktraduna khumlai wagi wa sumna ngangu angangdi angang oine lei angang ahal sarkanu Heeyainu asumba hairabanina haujikti ichedi ting soktuna aingonda mu ungkhat pire matoi male angang nang ngasaidagi tage yauna tabani nang ama ngangningba maningdo khara hemale iche laina makai phanglaga haraubani miyoibana makai phanglaga saubani mari makhong samnadaba wa mayam ama matang sida nangna pusilaklaga aingonda ungkhatlaga sabadi yaroi asumna machin manawni do tapna ngangnarambadagi khon wangkhanare tapna ngangnarambadagi mason kangle lawbo khongbugi khon wangkhannarakpadu ingkhol koiduna lebi mamai bema tamphadu tare hek tabaga kaidobu yarabano haiduna chakumlomda changlai matamduda magi machanupi anidi jinda pawtanabadagi hendoktuna makhut masa yawnaduna masam phabu phoinarame asumna ichai chaikhe chakumduda machanupi nido jinda pawtanaduna khanaduna lairambadu ubada pale mamai bemade madu ubada lawai luton sale thuna yang chansilaga machanupi anido khanaba khamdoi adubu khamdokluba mang masasu khanabadu khamdokpada ahalga oibaga mangam sandre masadu sadau tungi khanaba khamdokpada macha anigi nung anigi marakta ha oi khanabadu khamnaba onabada awaba mane macha anigi khutka khutkana lawai lutungi samlangdo phoibagi lamna hotnabada masa singdo tapnapsinduna khatnarami asumna khanaba khamdokpa changlubada macha nupi Heeyainuna tamphadu laktuna inthure asumne laktuna inthurakpada mafam chadana tuduna ukhong amada makok resinduna lawai lutondagi angangba ikheng chinthare ingang paktungna imubam phenare ayo haiba waina mang thare tamphadu lekthakre leinu khanarambadagi mamana choktuna takhibadagi ima hairaga khanarambadagi janchile Heeyainu taibang wakhal tarakpudongna tawi ngasai khai jinta pawdana duna khanarubadu haujikta wakhal ama lai pale mama pokpina sokpanduna ingang paktungna imu pamphenana lairambadu ubda angakku phawi Heeyainu ima hairaga khanglaw lawraga chanchile macha ani changduna pale mama sonbido laikane lawaida sing thaduna pale mama bu wakhal taraknaba haiduna laikanarami adubu haijabadani lawaidagi chintharakpa angangbu kheng adudi ichel naire leirinuna ima Heeyainu ima amukta wakhal tausi ima leirinu Heeyainu gi wadu tabda yam saunhaire yare minungsi chawbi saranu ngasi imana oiribe phibamse nangna oin kiba ngaktani karigumba phatanungda thoklaba pumnamak nangna pugadabani asi hairaga leirinu kapna kapna mamagi lawai lutondagi chintharakpa angangba ikhengado khaknaba honari asokpa mapaduda charai phi matek amana chena punaba honari Heeyainudi ingangangna machete yengduna lei Heeyainu masadu tumba hek hogotpaga masadu nahangiga iman manade ngasidi chak chabada mana tokhiba mong mato amadi machiga chinda pawdanaduna khanabadagi hendoktuna khutsa yauna khanarakpado made tasingna khangautre masada yauriba apunaba amana pubadongna tawba haurakliba amadi masagi khoidau chupli pairiba ingelegi thawaina tawhanbane mak masana tawjakhiba thabak mak masana khangjade karino kari tawkhraba kanada kari haikraba ma karimta khanglamde mamagi amadi masigi oiriba phibam amadi chakhum mangna ichai chaiduna leiramliba phibam adu ubada masana ma masa kari tawkhrabano mak masadu mafam marang khangjaramde masida khut thaba
ꯃꯃꯥꯕꯨ ꯃꯥꯅ ꯏꯟꯊꯣꯛꯈꯤꯕ ꯃꯉꯣꯟꯗ ꯈꯖꯤꯛꯇ ꯐꯥꯎ ꯁꯃꯤꯟ ꯐꯪꯂꯝꯗꯦ ꯂꯩꯔꯤꯅꯨꯅ ꯃꯃꯥꯕꯨ ꯂꯥꯏꯀꯠꯅꯕ ꯍꯣꯠꯅꯕꯗ ꯃꯁꯥꯁꯨ ꯌꯥꯎꯁꯤꯟꯗꯨꯅ ꯃꯇꯦꯡ ꯄꯥꯡꯅꯕ ꯍꯣꯠꯅꯩ ꯑꯗꯨꯕꯨ ꯃꯥꯅ ꯆꯪꯁꯤꯟꯗꯨꯅ ꯍꯣꯠꯅꯕꯕꯨ ꯂꯩꯔꯤꯅꯨꯅ ꯁꯥꯎꯃꯟꯈꯤꯗꯨꯅ ꯃꯥꯕꯨ ꯂꯥꯛꯇꯨꯅ ꯏꯜꯂꯦ ꯍꯤꯌꯥꯏꯅꯨꯁꯨ ꯂꯩꯃꯥꯏꯗꯨꯗ ꯃꯁꯥꯒ ꯀꯩꯒ ꯇꯨꯁꯜꯂꯦ ꯍꯤꯌꯥꯏꯅꯨꯗ ꯌꯥꯝ ꯁꯥꯎꯅ ꯇꯧꯉꯝꯕꯤ ꯅꯪꯅ ꯑꯃꯨꯛ ꯃꯤꯅꯨꯡꯁꯤ ꯆꯥꯎꯕꯤ ꯁꯥꯗꯨꯅ ꯏꯃꯥꯕꯨ ꯂꯥꯏꯀꯠꯅꯔꯤ ꯅꯪꯅꯅꯦ ꯏꯃꯥꯕु ꯂꯥꯛꯇꯨꯅ ꯏꯟꯕꯗ ꯃꯀꯣꯛꯁꯦ ꯀꯥꯏꯔꯤꯕ ꯑꯗꯨꯒ ꯍꯧꯖꯤꯛꯅ ꯃꯤꯅꯨꯡꯁꯤ ꯆꯥꯎꯕꯤ ꯑꯃꯒꯤ ꯁꯛꯂꯣꯟ ꯆꯠꯈ꯭ꯔꯣ ꯀꯗꯥꯏꯗꯅꯣ ꯆꯦꯡꯂꯧꯅ ꯁꯛꯇꯨ ꯌꯦꯡꯅꯤꯡꯗꯦ ꯇꯧꯁꯤꯟꯅꯔꯅꯨ ꯁ꯭ꯋꯥꯏꯁꯤꯗ ꯏꯄꯛ ꯍꯦꯛ ꯄꯛꯊꯈꯩ ꯍꯤꯌꯥꯏꯅꯨ ꯃꯆꯦ ꯂꯩꯔꯤꯅꯨꯒꯤ ꯋꯥꯗꯨ ꯇꯥꯕꯗ ꯄꯨꯡꯉꯉꯛꯑꯦ ꯃꯥ ꯀꯗꯥꯏꯗꯅꯣ ꯂꯥꯟꯈ꯭ꯔꯤꯁꯦ ꯈꯜꯂꯨꯕꯗ ꯑꯃꯝꯕ ꯑꯣꯏ ꯍꯧꯖꯤꯛꯇꯤ ꯇꯝꯐꯥꯗꯣ ꯃꯆꯥꯅꯨꯄꯤꯅ ꯍꯣꯠꯅꯖꯔꯁꯨ ꯍꯦꯟꯅ ꯏꯗꯨ ꯊꯣꯛꯑꯦ ꯑꯗꯨꯅ ꯑꯗꯨꯝ ꯂꯩꯁꯤꯟꯕ ꯌꯥꯔꯛꯇ꯭ꯔꯦ ꯃꯃꯥꯒꯤ ꯐꯤꯕꯝꯗꯨꯅ ꯍꯦꯟꯅ ꯂꯨꯁꯤꯜꯂꯛꯂꯕꯗ ꯂꯩꯀꯥꯏ ꯃꯤ ꯇꯥꯛꯅꯔꯦ ꯂꯩꯀꯥꯏ ꯃꯤ ꯃꯌꯥꯝ ꯆꯪꯗꯨꯅ ꯂꯥꯏꯀꯠꯅꯅꯕ ꯍꯣꯠꯅꯔꯦ ꯑꯈꯪ ꯑꯍꯩ ꯇꯥꯟꯅꯗꯨꯅ ꯍꯧꯖꯤꯛꯇꯤ ꯂꯥꯌꯦꯡꯅꯕ ꯍꯣꯠꯅꯔꯦ ꯏꯄꯨ ꯀꯗꯥꯝꯕ ꯀꯧꯗꯨꯅ ꯃꯥꯕꯨ ꯂꯥꯌꯦꯡꯍꯜꯂꯦ ꯎꯆꯤꯟ ꯅꯥꯆꯤꯟ ꯏ ꯊꯣꯛꯂꯝꯕꯗꯣ ꯈꯞꯈ꯭ꯔꯦ ꯑꯗꯨꯕꯨ ꯋꯥꯈꯜꯗꯤ ꯇꯥꯔꯛꯂꯦ ꯍꯤꯌꯥꯏꯅꯨꯗꯤ ꯃꯆꯦꯅ ꯁꯥꯎꯗꯨꯅ ꯃꯌꯨꯝꯗ ꯆꯪꯍꯜꯂꯝꯗꯦ ꯃꯆꯦꯅ ꯃꯥꯕꯨ ꯏꯟꯊꯣꯛꯇꯨꯅ ꯊꯝꯃꯦ ꯏꯃꯨꯡꯗ ꯃꯌꯥꯝ ꯆꯪꯗꯨꯅ ꯑꯅꯥꯕꯗꯨ ꯂꯥꯏꯀꯠꯅꯅꯕ ꯍꯣꯠꯅꯔꯦ ꯂꯩꯔꯤꯅꯨ ꯃꯃꯥꯒꯤ ꯅꯥꯛꯇ ꯂꯩꯔꯤ ꯃꯆꯤ ꯂꯦꯡꯗꯅ ꯅꯨꯡꯊꯤꯜ ꯄꯣꯕꯣꯞꯄ ꯃꯇꯝ ꯍꯥꯏꯕꯗꯨ ꯑꯣꯏꯔꯛꯂꯦ ꯃꯔꯥꯡ ꯇꯧꯔꯤꯉꯩ ꯃꯇꯝ ꯃꯥꯁꯨ ꯍꯧꯖꯤꯟꯈꯤꯕ ꯈꯪꯍꯧꯗꯦ ꯍꯤꯌꯥꯏꯅꯨꯗꯤ ꯃꯃꯥꯡ ꯊꯪꯕ ꯏꯪꯈꯣꯜꯒꯤ ꯃꯆꯤ ꯑꯃꯗ ꯐꯝꯗꯨꯅ ꯇꯨꯃꯤꯟ ꯁꯨꯠ ꯀꯞꯂꯤ ꯄꯨꯛꯅꯤꯡ ꯅꯨꯡꯁꯤꯅ ꯀꯞꯂꯤꯕꯅꯤ ꯃꯍꯥꯛ ꯅꯤꯡꯉꯝꯗꯕꯒꯤ ꯇꯧꯍꯩꯗꯕ ꯊꯕꯛꯇꯣ ꯃꯇꯧ ꯀꯔꯝꯅ ꯇꯧꯈ꯭ꯔꯤꯕ ꯃꯤꯅꯨꯡꯁꯤ ꯂꯩꯈꯤꯗ꯭ꯔꯕ ꯊꯕꯛꯅꯤ ꯉꯁꯤ ꯃꯥꯅ ꯇꯧꯈ꯭ꯔꯤꯗꯣ ꯈꯠꯅꯕ ꯈꯥꯝꯗꯣꯛꯄ ꯆꯪꯂꯛꯄ ꯑꯄꯣꯛꯄꯤ ꯃꯃꯥꯕꯨ ꯃꯤꯅꯨꯡꯁꯤ ꯂꯩꯇꯅ ꯃꯁꯥ ꯁꯒꯜ ꯂꯥꯛꯇꯨꯅ ꯏꯜꯂꯨꯕ ꯃꯁꯥꯒꯤ ꯈꯨꯠ ꯑꯅꯤꯗꯣ ꯌꯦꯡꯂꯒ ꯍꯤꯛ ꯀꯞꯂꯛꯂꯦ ꯏꯃꯥ ꯑꯩ ꯇꯁꯦꯡꯅ ꯂꯥꯜꯂꯦ ꯅꯆꯥꯅ ꯈꯪꯅ ꯇꯧꯈꯤꯕ ꯊꯕꯛ ꯑꯃꯠꯇ ꯅꯠꯇꯤꯌꯦ ꯅꯆꯥ ꯂꯥꯟꯈ꯭ꯔꯦ ꯏꯃꯥ ꯑꯁꯤ ꯍꯥꯏꯔꯒ ꯏꯪꯈꯣꯜ ꯃꯆꯤꯗꯨꯗ ꯀꯞꯇꯨꯅ ꯐꯝꯃꯝꯃꯦ ꯑꯁꯨꯝꯅ ꯐꯝꯂꯤꯉꯩ ꯏꯪꯈꯣꯜꯗꯨꯒꯤ ꯃꯅꯨꯡꯗ ꯃꯤ ꯑꯃ ꯂꯩꯕꯗꯧꯅ ꯇꯧꯕ ꯁꯃꯤꯟ ꯃꯁꯥꯗ ꯐꯥꯎꯕ ꯍꯧꯔꯛꯂꯦ ꯏꯪꯈꯣꯜꯗꯨꯗ ꯃꯤ ꯑꯃ ꯈꯥ ꯊꯥꯡꯕ ꯃꯥꯏꯀꯩ ꯇꯨꯃꯤꯟ ꯃꯆꯤ ꯑꯃꯗ ꯇꯥꯁꯤꯜꯂꯒ ꯂꯩꯕꯗꯨ ꯎꯔꯦ ꯀꯅꯥꯅꯣ ꯍꯥꯏꯕ ꯃꯌꯦꯛ ꯁꯦꯡꯗꯦ ꯀꯥꯆꯤꯟꯗꯨꯗ ꯂꯦꯞꯄꯒ ꯂꯩꯔꯤꯕꯗꯣ ꯀꯞꯂꯝꯕꯗꯒꯤ ꯃꯥꯏꯊꯣꯡꯗ ꯄꯤꯔꯥꯡꯅ ꯏꯆꯦꯜ ꯅꯥꯏꯅ ꯆꯦꯜꯂꯝꯕꯗꯣ ꯃꯈꯨꯠꯅ ꯇꯩꯊꯣꯛꯏ ꯋꯥꯈꯜꯗꯗꯤ ꯈꯜꯂꯤ ꯀꯅꯥꯅꯣ ꯁꯤꯅ ꯇꯨꯃꯤꯟ ꯇꯥꯁꯤꯟꯅ ꯀꯥꯆꯤꯟꯁꯤꯗ ꯂꯦꯞꯄꯒ ꯂꯩꯔꯤꯁꯤꯕꯣ ꯍꯥꯏꯗꯨꯅ ꯈꯟꯕ ꯌꯥꯕ ꯈꯜꯂꯒ ꯃꯍꯥꯛꯁꯨ ꯐꯝꯂꯝꯕꯗꯒꯤ ꯐꯨꯛ ꯂꯥꯎꯅ ꯍꯧꯒꯠꯂꯒ ꯏꯪꯈꯣꯜꯗꯨꯗ ꯂꯩꯔꯤꯕꯗꯨꯒꯤ ꯃꯅꯥꯛ ꯇꯝꯅ ꯀꯅꯥꯅꯣ ꯅꯨꯡꯊꯤꯜꯁꯤꯗ ꯆꯪꯂꯛꯂꯤꯁꯤ ꯍꯥꯏꯗꯨꯅ ꯆꯪꯁꯤꯜꯂꯛꯏ ꯑꯁꯨꯝꯅ ꯃꯥꯅ ꯍꯦꯛ ꯆꯪꯁꯤꯜꯂꯛꯄꯒ ꯇꯨꯃꯤꯟ ꯀꯥꯆꯤꯟꯗꯨꯗ ꯂꯦꯞꯄꯒ ꯂꯩꯔꯤꯕ ꯑꯃꯨꯕꯗꯣ ꯃꯆꯤ ꯂꯦꯡꯕ ꯍꯧꯔꯛꯏ ꯇꯨꯃꯤꯟ ꯆꯞ ꯂꯦꯞꯂꯝꯕꯗꯒꯤ ꯈꯣꯡꯊꯥꯡ ꯊꯥꯡꯕ ꯍꯧꯔꯛꯏ ꯑꯃꯨꯕꯗꯨ ꯀꯅꯥꯅꯣ ꯍꯥꯏꯕ ꯍꯤꯌꯥꯏꯅꯨ ꯆꯞ ꯆꯥꯅ ꯍꯥꯏꯕ ꯑꯃꯗꯤ ꯂꯥꯛꯁꯤꯟꯕ ꯉꯝꯗ꯭ꯔꯤ ꯃꯃꯥꯡꯗ ꯆꯠꯂꯤꯕꯗꯨ ꯅꯨꯄꯥꯔ ꯅꯨꯄꯤꯔ ꯍꯥꯏꯕ ꯈꯪꯂꯝꯗꯦ ꯃꯃꯨꯠ ꯇꯥꯅ ꯂꯥꯛꯁꯤꯟꯕ ꯍꯤꯌꯥꯏꯅꯨꯒꯤ ꯋꯥꯈꯜꯗꯗꯤ ꯑꯌꯨꯛ ꯅꯨꯡꯊꯤꯜꯁꯤꯗ ꯉꯟꯇꯥꯅ ꯃꯈꯣꯏꯒꯤ ꯏꯪꯈꯣꯜꯁꯤꯗ ꯍꯨꯔꯥꯟꯕ ꯆꯪꯂꯛꯂꯦ ꯑꯗꯨꯅ ꯍꯨꯔꯥꯟꯕꯁꯤ ꯐꯥꯗꯕ ꯌꯥꯗꯦ ꯍꯥꯏꯕꯒꯤ ꯋꯥꯈꯜꯗ ꯈꯜꯂꯤ ꯍꯤꯌꯥꯏꯅꯨꯁꯨ ꯐꯥꯍꯧꯗꯕ ꯌꯥꯗꯦ ꯍꯥꯏꯕꯒꯤ ꯃꯇꯥꯒꯨꯝ ꯈꯣꯡꯊꯥꯡ ꯑꯗꯨ ꯈꯔ ꯀꯜꯂꯞ ꯆꯦꯟꯕꯣꯏ ꯂꯥꯛꯄꯣꯏ ꯇꯧꯗꯨꯅ ꯇꯥꯟꯅꯔꯦ ꯑꯁꯨꯝꯅ ꯃꯨꯁꯨꯛ ꯃꯨꯅ ꯃꯥꯒꯤ ꯃꯃꯥꯡꯗ ꯆꯠꯂꯤꯕꯗꯨꯁꯨ ꯇꯥꯏꯕꯪ ꯃꯤꯅ ꯃꯥꯕꯨ ꯐꯪꯗꯕ ꯌꯥꯗꯦ ꯍꯥꯏꯗꯅ ꯇꯥꯟꯅꯔꯛꯄꯒꯤ ꯁꯥꯎꯍꯨꯝ ꯐꯪꯂꯕꯗ ꯏꯪꯈꯣꯜ ꯑꯗꯨꯗꯒꯤ ꯊꯣꯛꯂꯛꯂꯦ ꯍꯤꯌꯥꯏꯅꯨꯗꯣ ꯑꯃꯨꯕꯗꯨꯒꯤ ꯇꯨꯡ ꯁꯨꯝ ꯏꯟꯅꯔꯛꯂꯦ ꯍꯤꯌꯥꯏꯅꯨꯗꯣ ꯑꯃꯨꯕꯗꯨꯒꯤ ꯇꯨꯡ ꯁꯨꯝ ꯏꯟꯗꯨꯅ ꯂꯥꯛꯄꯅ ꯐꯅ ꯁꯥꯡꯅ ꯇꯥꯟꯅꯔꯛꯂꯦ ꯃꯈꯣꯏꯒꯤ ꯏꯪꯈꯣꯜꯗꯤ ꯂꯩꯍꯧꯔꯦ ꯏꯁꯤꯡ ꯈꯣꯡ ꯂꯩꯕ ꯏꯐꯨꯠ ꯊꯣꯛꯄ ꯃꯤꯅ ꯀꯌꯥ ꯆꯪꯅꯗꯕ ꯃꯅꯨꯡ ꯍꯟꯖꯤꯟꯕ ꯂꯧꯕꯨꯛꯀ ꯇꯥꯏꯅꯕ ꯈꯣꯡꯒꯤ ꯈꯣꯡꯂꯝ ꯑꯃꯗ ꯂꯥꯛꯑꯦ ꯑꯃꯨꯕꯗꯨꯅ ꯈꯣꯡꯂꯝ ꯅꯥꯀꯟꯗꯨꯗꯒꯤ ꯃꯅꯥꯛꯇ ꯍꯧꯔꯤꯕ ꯆꯔꯣꯠ ꯃꯔꯛ ꯑꯗꯨꯗ ꯈꯪꯍꯧꯗꯅ ꯃꯥꯡꯈ꯭ꯔꯦ ꯍꯤꯌꯥꯏꯅꯨ ꯇꯔꯪ ꯃꯥꯂꯪ ꯑꯃ ꯏꯆꯠ ꯆꯠꯂꯦ ꯑꯁꯨꯝꯅ ꯑꯃꯨꯕꯗꯨꯅ ꯈꯪꯍꯧꯗꯅ ꯃꯥꯡꯈ꯭ꯔꯕꯗ ꯃꯍꯥꯛ ꯃꯁꯥꯗꯤ ꯃꯤꯍꯨꯜ ꯊꯥꯍꯨꯜ ꯆꯪꯈꯠꯈ꯭ꯔꯦ ꯃꯌꯥ ꯀꯥꯗꯨꯅ ꯂꯩ ꯃꯍꯥꯛ ꯃꯁꯥꯁꯨ ꯈꯪꯂꯛꯂꯦ ꯉꯁꯤ ꯃꯥꯅ ꯆꯪꯁꯤꯜꯂꯛꯂꯤꯕ ꯃꯐꯝ ꯑꯁꯦ ꯃꯈꯣꯏ ꯌꯨꯝꯒꯤ ꯌꯦꯅꯈꯥꯒ ꯇꯥꯏꯅꯅ ꯆꯦꯜꯂꯤꯕ ꯈꯣꯡ ꯍꯥꯏꯕꯗꯤ ꯈꯣꯡꯂꯝ ꯑꯗꯨꯒꯤ ꯍꯧꯔꯛꯄ ꯃꯐꯝꯅꯤ ꯈꯣꯡꯁꯤꯒꯤ ꯍꯧꯔꯛꯐꯝ ꯃꯐꯝꯁꯤꯁꯨ ꯃꯊꯤ ꯌꯥꯝꯅ ꯐꯣꯡꯕ ꯇꯤꯃꯨ ꯂꯥꯏꯃꯨ ꯀꯟꯕ ꯃꯐꯝꯅꯤ
ꯇꯥꯝꯈꯤꯕꯗ ꯈꯣꯡꯂꯝꯗꯨꯒꯤ ꯀꯥꯆꯤꯟ ꯃꯔꯤ ꯑꯃꯗꯤ ꯁꯟꯗꯣꯛꯈ꯭ꯔꯤꯕ ꯂꯧꯕꯨꯛ ꯈꯛꯇꯅꯤ ꯎꯔꯤꯕ ꯑꯇꯩ ꯀꯔꯤꯁꯨ ꯎꯗꯦ ꯃꯥꯅ ꯃꯁꯥꯗꯨ ꯃꯐꯝꯁꯤ ꯌꯧꯁꯤꯜꯂꯛꯄꯗ ꯇꯨ ꯈ꯭ꯌꯥꯎ ꯈ꯭ꯌꯥꯎ ꯆꯨꯡꯕ ꯍꯧꯔꯛꯏ ꯃꯐꯝꯗꯨꯗ ꯃꯥ ꯃꯗꯣꯝꯇꯅꯤ ꯂꯩꯔꯤꯕ ꯃꯁꯥꯗꯨ ꯁꯕꯨꯡ ꯁꯕꯨꯡ ꯂꯥꯎꯏ ꯃꯗꯣꯝꯇ ꯂꯦꯞꯄꯤ ꯌꯥꯏꯅꯨꯅ ꯀꯔꯝꯅꯅꯣ ꯑꯩꯅ ꯃꯐꯝꯁꯤꯗ ꯌꯧꯔꯛꯂꯤꯕꯁꯦ ꯑꯩꯕꯨ ꯂꯥꯏ ꯇꯤꯟꯅ ꯀꯧꯁꯟꯕꯒꯨꯝꯅ ꯊꯣꯛꯂꯕ꯭ꯔꯥ ꯑꯩ ꯌꯨꯝꯗ ꯍꯜꯂꯧꯕꯅ ꯐꯔꯅꯤ ꯑꯁꯤ ꯈꯜꯂꯗꯨꯅ ꯌꯥꯏꯅꯨ ꯃꯌꯨꯝ ꯌꯧꯅꯕ ꯄ꯭ꯔꯞ ꯄ꯭ꯔꯞ ꯈꯣꯡꯊꯥꯡ ꯑꯗꯨ ꯊꯥꯡꯕ ꯍꯧꯔꯛꯄꯒꯅꯤ ꯇꯨꯡꯂꯣꯝꯗꯒꯤ ꯈꯣꯟꯖꯦꯜ ꯑꯃꯅ ꯅꯨꯄꯤꯒꯤ ꯈꯣꯟꯖꯦꯜꯗ ꯑꯗꯨꯁꯨ ꯇꯞꯅ ꯀꯧꯔꯦ ꯍꯤꯌꯥꯏꯅꯨ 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 ꯑꯁꯤ ꯍꯥꯏꯔꯒ ꯈꯣꯟꯊꯥꯡ ꯌꯩꯅ ꯑꯍꯨꯝꯂꯛ ꯀꯧꯔꯛꯏ ꯈꯣꯟꯖꯦꯜ ꯑꯗꯨꯅ ꯑꯁꯨꯝꯅ ꯀꯧꯔꯛꯄꯗꯨꯗ ꯇꯨꯡ ꯍꯟꯗꯨꯅ ꯀꯅꯥꯅꯣ ꯃꯉꯣꯟꯗ ꯀꯧꯔꯛꯂꯤꯕꯗꯣ ꯍꯥꯏꯗꯨꯅ ꯑꯣꯟꯊꯣꯛꯇꯨꯅ ꯌꯦꯡꯂꯦ ꯑꯣꯟꯊꯣꯛꯇꯨꯅ ꯌꯦꯡꯂꯨꯕ ꯃꯇꯝꯗꯗꯤ ꯏꯁꯤꯡ ꯃꯅꯨꯡꯗꯒꯤ ꯅꯨꯄꯤ ꯑꯃ ꯃꯀꯣꯛ ꯊꯤꯡꯒꯠꯂꯒ ꯃꯁꯝ ꯃꯅꯥꯏ ꯆꯣꯠ ꯆꯣꯠ ꯃꯉꯣꯟꯗ ꯌꯦꯡꯗꯨꯅ ꯂꯩꯔꯝꯃꯤ ꯈꯪꯄ꯭ꯔꯦꯛ ꯈꯪꯉꯤ ꯍꯤꯌꯥꯏꯅꯨ ꯁꯛꯐꯝ ꯀꯥꯏꯔꯕ ꯅꯨꯄꯤ ꯑꯃꯅ ꯏꯁꯤꯡ ꯃꯅꯨꯡꯗꯨꯗꯒꯤ ꯃꯀꯣꯛ ꯂꯤꯈꯠꯂꯒ ꯂꯩꯔꯝꯕꯗꯨ ꯎꯕꯗ ꯃꯍꯥꯛ ꯃꯊꯟꯇ ꯃꯗꯣꯝ ꯃꯅꯤꯡ ꯍꯟꯗꯨꯅ ꯇꯣꯛꯏ ꯅꯨꯡ ꯑꯃꯗ ꯈꯨꯗꯤ ꯇꯤꯗꯨꯅ ꯇꯨꯁꯜꯂꯤ ꯅꯨꯄꯤꯗꯨ ꯏꯁꯤꯡ ꯃꯅꯨꯡꯗꯨꯗꯒꯤ ꯐꯨꯛ ꯂꯥꯎꯅ ꯇꯞꯅ ꯇꯞꯅ ꯍꯧꯒꯠꯂꯛꯂꯒ ꯑꯀꯪꯕ ꯀꯪꯐꯥꯜ ꯇꯝꯅ ꯀꯥꯔꯛꯏ ꯍꯦꯛ ꯀꯥꯔꯛꯄꯒ ꯅꯨꯄꯤꯗꯨꯅ ꯇꯨꯗꯨꯅ ꯂꯩꯔꯤꯕ ꯍꯤꯌꯥꯏꯅꯨꯗ ꯁꯥꯎꯔꯪꯅꯅ ꯃꯨꯟꯅ ꯌꯦꯡꯗꯨꯅ ꯍꯥꯏꯔꯤ ꯍꯤꯌꯥꯏꯅꯨ ꯀꯗꯥꯏꯅꯣ ꯅꯪꯅ ꯑꯩꯒꯤ ꯏꯄꯣꯠ ꯏꯔꯟ ꯂꯧꯈꯤꯕꯅꯤ ꯀꯥꯏꯅꯣ ꯅꯪꯅ ꯑꯩꯒꯤ ꯏꯐꯝꯗꯒꯤ ꯂꯧꯈꯤꯕ ꯏꯄꯣꯠ ꯏꯔꯟꯗꯣ ꯄꯤꯔꯛꯑꯣ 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 ꯍꯥꯏꯕꯅꯦ ꯄꯤꯔꯛꯑꯣ ꯉꯁꯤꯒꯤ ꯅꯨꯃꯤꯠꯇ ꯑꯩꯅ ꯅꯪꯒꯤ ꯅꯐꯝꯗꯒꯤ ꯑꯩꯒꯤ ꯏꯄꯣꯠ ꯏꯔꯟꯗꯣ ꯂꯧꯗꯨꯅ ꯇꯣꯛꯂꯣꯏ ꯀꯔꯥꯏꯅꯣ ꯀꯔꯥꯏꯅꯣ ꯍꯥꯏꯕꯅꯦ ꯑꯩꯒꯤ ꯏꯄꯣꯠ ꯏꯔꯟꯗꯣ ꯄꯤꯌꯨ ꯄꯤꯗꯕꯁꯨ ꯌꯥꯔꯣꯏ ꯑꯁꯤ ꯍꯥꯏꯔꯒ ꯅꯨꯄꯤꯗꯨꯅ ꯍꯤꯌꯥꯏꯅꯨꯒꯤ ꯃꯅꯥꯛ ꯇꯝꯅ ꯆꯪꯁꯤꯜꯂꯛꯏ ꯑꯗꯨꯕꯨ ꯍꯤꯌꯥꯏꯅꯨꯗꯤ ꯇꯨꯁꯤꯟꯕꯗꯒꯤ ꯃꯁꯥꯗꯨ ꯍꯧꯒꯠꯄ ꯉꯝꯗꯅ ꯂꯦꯡꯉꯝ ꯁꯥꯉꯝꯗꯅ ꯂꯩꯃꯥꯏꯗ ꯇꯥꯔꯒ ꯂꯩ ꯍꯤꯌꯥꯏꯅꯨ ꯅꯨꯄꯤꯗꯨꯒꯤ ꯋꯥꯗꯨ ꯇꯥꯕꯗ ꯂꯋꯥꯏ ꯂꯨꯇꯣꯟ ꯁꯥꯠꯂꯦ ꯀꯔꯤꯅꯣ ꯃꯥꯅ ꯉꯁꯤ ꯍꯥꯏꯔꯤꯕ ꯋꯥꯁꯦ ꯀꯅꯥꯒꯤ ꯃꯄꯣꯠ ꯃꯔꯟ ꯃꯥꯅ ꯂꯧꯔꯨꯒꯦ ꯈꯜꯂꯨꯕꯗ ꯀꯣꯛꯆꯥꯎꯕꯤ ꯀꯥꯏ ꯃꯍꯥꯛ ꯃꯁꯥꯁꯨ ꯃꯤꯄꯥꯏ ꯊꯕꯥꯏꯕ ꯍꯧꯏ ꯀꯣꯛꯆꯥꯎꯕꯤ ꯀꯥꯔꯤ ꯍꯤꯌꯥꯏꯅꯨ ꯃꯁꯥꯗꯨ ꯏꯊꯛ ꯊꯛꯒꯠꯂꯗꯅ ꯍꯥꯏꯔꯦ ꯀꯔꯤꯅꯣ ꯀꯔꯤꯅꯣ ꯍꯥꯏꯔꯤꯁꯦ ꯑꯩ ꯋꯥꯈꯜꯅ ꯂꯥꯝꯕ ꯐꯪꯗ꯭ꯔꯦ ꯑꯩꯅ ꯀꯔꯤꯕꯨ ꯇꯧꯈ꯭ꯔꯒꯦ ꯑꯩ ꯅꯪ ꯀꯅꯥꯅꯣ ꯍꯥꯏꯕ ꯇꯁꯦꯡꯅ ꯈꯪꯗꯦ ꯑꯩꯅ ꯅꯪꯒꯤ ꯀꯔꯤ ꯅꯄꯣꯠꯅꯔ ꯂꯧꯈ꯭ꯔꯒꯦ ꯅꯨꯄꯤꯗꯨꯅ ꯍꯥꯏꯔꯦ ꯅꯪ ꯑꯩꯕꯨ ꯅꯤꯡꯁꯤꯡꯗ꯭ꯔꯕ꯭ꯔꯥ ꯑꯩ ꯄꯤꯌꯥꯏꯅꯨꯅꯤ ꯄꯤꯌꯥꯏꯅꯨ ꯄꯤꯌꯥꯏꯅꯨ ꯍꯥꯏꯔꯛꯄꯗꯨꯗ ꯍꯤꯌꯥꯏꯅꯨ ꯃꯁꯥ ꯄꯨꯝꯕ ꯁ꯭ꯋꯥꯏ ꯂꯥꯎꯕ ꯍꯦꯟꯈ꯭ꯔꯦ ꯀꯗꯥꯏꯗꯒꯤ ꯄꯤꯌꯥꯏꯅꯨꯅ ꯍꯧꯖꯤꯛꯄꯨ ꯄꯤꯌꯥꯏꯅꯨ ꯄꯜꯂꯛꯄꯗ ꯍꯧꯈꯤꯕ ꯋꯥꯔꯤꯕꯨꯗꯤ ꯃꯍꯥꯛ ꯅꯤꯡꯁꯤꯡꯉꯛꯏ ꯑꯉꯥꯡ ꯑꯣꯏꯔꯤꯉꯩꯒꯤ ꯃꯃꯥꯟꯅꯕꯤ ꯂꯩꯁꯥ ꯄꯨꯡꯀꯛ ꯐꯥꯔꯛꯄ ꯃꯇꯝꯗ ꯄꯤꯌꯥꯏꯅꯨ ꯃꯥꯒ ꯂꯨꯅ ꯇꯤꯟꯅꯕꯤ ꯂꯩꯀꯥꯏꯒꯤ ꯃꯃꯥꯟꯅꯕꯤꯅꯤ ꯑꯗꯨꯕꯨ ꯅꯣꯡꯃꯒꯤ ꯅꯨꯃꯤꯠ ꯂꯥꯏꯕꯛ ꯊꯤꯕ ꯊꯧꯗꯣꯛꯇ ꯈꯣꯡ ꯑꯁꯤꯗ ꯃꯈꯣꯏ ꯑꯅꯤ ꯈꯛꯇ ꯏꯔꯣꯏꯕꯤ ꯁꯥꯟꯅꯕ ꯆꯠꯄꯗ ꯍꯤꯌꯥꯏꯅꯨ ꯏꯔꯥꯛꯅꯈꯤ ꯃꯇꯝꯗꯨꯗ ꯄꯤꯌꯥꯏꯅꯨꯅ ꯆꯪꯁꯤꯟꯗꯨꯅ ꯍꯤꯌꯥꯏꯅꯨꯕꯨ ꯀꯜꯂꯝꯃꯤ ꯑꯗꯨꯕꯨ ꯏꯀꯥꯟ ꯀꯥꯟꯅꯗꯅ ꯍꯤꯌꯥꯏꯅꯨꯕꯨ ꯀꯪꯐꯥꯜ ꯇꯝꯅ ꯄꯨꯈꯠꯂꯝꯂꯒ ꯈꯣꯡꯂꯝ ꯑꯁꯤꯗ ꯄꯤꯌꯥꯏꯅꯨ ꯏꯔꯥꯛꯅꯗꯨꯅ ꯍꯥꯏꯕꯗꯤ ꯂꯥꯏꯅ ꯂꯧꯗꯨꯅ ꯏꯁꯤꯡ ꯑꯗꯨꯗ ꯃꯗꯨꯝ ꯌꯥꯏꯕꯤ ꯊꯋꯥꯏ ꯊꯥꯈꯤ ꯍꯤꯌꯥꯏꯅꯨꯗꯤ ꯀꯣꯏꯂꯥꯎ ꯂꯥꯎꯏ ꯂꯩꯔꯥꯏ ꯃꯄꯥꯜꯗ ꯂꯦꯞꯇꯨꯅ ꯏꯉꯥ ꯏꯉꯦꯜꯒꯤ ꯏꯁꯤꯡ ꯏꯅꯧ ꯇꯥꯔꯛꯄ ꯃꯇꯝꯗꯨꯗ ꯏꯔꯩ ꯀꯟꯕ ꯈꯣꯡꯂꯝ ꯑꯗꯨꯗ ꯄꯨꯟꯁꯤ ꯂꯣꯝꯈꯤ ꯍꯤꯌꯥꯏꯅꯨꯅ ꯂꯩꯀꯥꯏ ꯃꯤꯌꯥꯝ ꯇꯥꯟꯅꯕ ꯀꯣꯏꯂꯥꯎ ꯂꯥꯎꯕꯗ ꯈꯣꯡꯂꯝꯗꯨꯒꯤ ꯅꯥꯛ ꯌꯦꯠꯇ ꯊꯕꯛ ꯁꯨꯗꯨꯅ ꯂꯩꯕ ꯂꯧꯕꯨꯛꯇ ꯂꯩꯔꯤꯕ ꯅꯨꯄꯥ ꯅꯨꯄꯤ ꯃꯈꯩ ꯈꯣꯡꯂꯝꯗꯨꯒꯤ ꯃꯅꯥꯛꯇ ꯆꯦꯟꯁꯤꯜꯂꯛꯏ ꯃꯍꯤ ꯃꯩ ꯃꯆꯤꯟꯗ ꯁꯣꯟꯅꯔꯦ ꯑꯉꯥꯡ ꯏꯁꯤꯡ ꯇꯥꯗꯨꯅ ꯏꯔꯥꯛꯅꯔꯦ ꯂꯥꯏꯅ ꯂꯧꯔꯦ ꯀꯅꯥꯒꯤ ꯃꯆꯥ ꯃꯁꯨꯅꯣ ꯑꯣꯟꯊꯣꯛꯅ ꯅꯨꯡꯉꯥꯏꯈꯤꯗꯦꯗ ꯈꯨꯔꯥ ꯏꯕꯣꯜꯒꯤ ꯃꯁꯨ ꯅꯨꯄꯤꯅꯤ ꯑꯗꯨꯕꯨ ꯀꯟꯅꯕ ꯅꯨꯄꯥ ꯈꯔꯅ ꯏꯁꯤꯡ ꯈꯣꯡꯗꯨꯗ ꯆꯣꯡꯊꯔꯕꯁꯨ ꯏꯆꯦꯜꯗꯨꯒꯤ ꯏꯔꯩ ꯀꯟꯕꯅ ꯅꯨꯄꯤ ꯃꯆꯥꯗꯣ ꯊꯤꯕ ꯐꯪꯈꯤꯗ꯭ꯔꯦ ꯏꯔꯩ ꯏꯔꯥꯎꯈꯣꯟ ꯀꯟꯕ ꯏꯆꯦꯜꯗꯨꯗꯤ ꯏꯁꯤꯡ ꯏꯅꯧ ꯇꯥꯕꯅ
ꯅꯃꯨꯗꯥꯏꯕꯨꯡ ꯃꯤꯒꯤ ꯊꯋꯥꯏ ꯃꯤꯔꯦꯜ ꯂꯧꯗꯅꯗꯤ ꯇꯣꯛꯂꯔꯣꯏ ꯈꯟꯈꯤꯕꯅ ꯃꯥꯅ ꯉꯝꯗꯨꯅ ꯆꯍꯤ ꯅꯧꯔꯤꯕꯤ ꯄꯤꯌꯥꯏꯅꯨꯒꯤ ꯄꯨꯟꯁꯤ ꯂꯧꯈ꯭ꯔꯦ꯫ ꯈꯨꯗꯛ ꯑꯗꯨꯗ ꯄꯨꯟꯁꯤ ꯆꯦꯡꯖꯦꯜ ꯂꯣꯏꯈ꯭ꯔꯦ꯫ ꯎꯅ ꯎꯅ ꯈꯪꯅ ꯈꯪꯅ ꯄꯤꯌꯥꯏꯅꯨꯒꯤ ꯑꯁꯤꯕ ꯍꯛꯆꯥꯡ ꯑꯗꯨ ꯀꯟꯕ ꯉꯝꯍꯧꯗ꯭ꯔꯦ꯫ ꯏꯁꯤꯡ ꯏꯔꯩ ꯏꯔꯥꯎꯈꯣꯟ ꯃꯔꯛꯇ ꯄꯤꯌꯥꯏꯅꯨꯒꯤ ꯍꯛꯆꯥꯡꯗꯨ ꯌꯥꯎꯈ꯭ꯔꯦ꯫ ꯑꯁꯤꯕ ꯍꯛꯆꯥꯡꯗꯨ ꯃꯌꯥꯝ ꯆꯪꯗꯨꯅ ꯊꯤꯗꯨꯅ ꯐꯪꯈꯤꯗ꯭ꯔꯦ꯫ ꯄꯤꯌꯥꯏꯅꯨꯒꯤ ꯃꯃꯥ ꯃꯄꯥ ꯏꯃꯨꯡ ꯃꯅꯨꯡꯅ ꯇꯦꯡꯊꯥꯅ ꯑꯣꯏꯅ ꯑꯌꯨꯛ ꯅꯨꯡꯊꯤꯜ ꯅꯨꯃꯤꯗꯥꯡ ꯑꯍꯤꯡ ꯆꯨꯞꯄ ꯃꯆꯥꯕꯨ ꯀꯧꯔꯗꯨꯅ ꯍꯜꯂꯛꯀꯣ ꯍꯥꯏꯕꯒꯤ ꯃꯇꯥꯒꯨꯝ ꯊꯋꯥꯏ ꯃꯤꯔꯦꯜꯗꯨ ꯀꯧꯔꯤ꯫ ꯑꯗꯨꯕꯨ ꯃꯆꯥꯗꯨ ꯐꯪꯕ ꯀꯧꯕ ꯂꯩꯇꯦ꯫ ꯑꯁꯤꯕ ꯍꯛꯆꯥꯡ ꯑꯗꯨ ꯀꯗꯥꯏ ꯌꯧꯈ꯭ꯔꯕꯅꯣ ꯍꯥꯏꯕ ꯏꯆꯦꯜꯗꯨꯅ ꯄꯨꯗꯨꯅ ꯆꯠꯈ꯭ꯔꯕꯅꯣ ꯈꯟꯕꯗ ꯇꯥꯏꯕꯪ ꯋꯥꯈꯜ ꯇꯥꯈꯤꯗ꯭ꯔꯦ꯫ ꯄꯤꯌꯥꯏꯅꯨꯒꯤ ꯃꯤꯁꯤꯒꯤ ꯃꯇꯥꯡꯗ ꯂꯩꯀꯥꯏ ꯋꯥꯊꯣꯛ ꯑꯣꯏꯔꯦ꯫ ꯄꯤꯌꯥꯏꯅꯨ ꯍꯣꯏꯒꯤ ꯏꯃꯨꯡ ꯃꯅꯨꯡꯅ ꯍꯤꯌꯥꯏꯅꯨꯗ ꯇꯥꯏꯅꯔꯤ꯫ ꯃꯁꯤꯅ ꯑꯆꯧꯕ ꯂꯩꯀꯥꯏ ꯋꯥꯊꯣꯛ ꯑꯣꯏꯔꯦ꯫ ꯍꯤꯌꯥꯏꯅꯨꯒꯤ ꯃꯃꯥ ꯂꯩꯕꯥꯛ ꯂꯩꯅ ꯄꯦꯟꯗꯕꯗꯒꯤ ꯍꯤꯌꯥꯏꯅꯨ ꯌꯦꯡꯅ ꯍꯥꯏꯔꯛꯏ, ꯅꯪꯅ ꯑꯩꯒꯤ ꯏꯆꯥꯁꯤ ꯄꯨꯟꯁꯤ ꯂꯣꯡꯃꯟꯈ꯭ꯔꯕꯅꯤ꯫ ꯅꯪꯗꯤ ꯍꯤꯡꯆꯥꯏ ꯑꯣꯏꯗꯝꯃꯤꯅꯤ꯫ ꯅꯍꯥꯛꯇꯛꯀꯤ ꯂꯝꯃꯈꯥꯡꯗ ꯏꯆꯥꯒꯤ ꯄꯨꯟꯁꯤ ꯂꯣꯡꯈ꯭ꯔꯕꯅꯤ꯫ ꯅꯪꯅ ꯃꯔꯝ ꯑꯣꯏꯔꯒ ꯑꯩꯒꯤ ꯏꯆꯥꯅ ꯏꯔꯦꯜꯁꯤꯗ ꯏꯔꯥꯛꯅꯗꯨꯅ ꯁꯤꯕꯅꯤ ꯁꯤꯕ꯫ ꯑꯩꯒꯤ ꯏꯆꯥ ꯄꯤꯌꯨ, ꯑꯩꯒꯤ ꯏꯆꯥ ꯁꯤꯡꯉꯨ꯫ ꯍꯤꯌꯥꯏꯅꯨ, ꯅꯍꯥꯛꯊꯛꯀꯤ ꯑꯩꯒꯤ ꯏꯆꯥꯒꯤ ꯄꯨꯟꯁꯤꯅ ꯁꯤꯡꯅꯦꯜ ꯑꯔꯦꯝꯕ ꯂꯩꯔꯥꯡ ꯑꯇꯤꯉꯥ ꯑꯣꯏꯔꯦ꯫ ꯆꯤꯟꯅꯗꯅ ꯂꯩꯔꯥꯡ ꯂꯩꯈꯣꯛꯇꯒꯤ ꯀꯦꯟꯗꯨꯅ ꯄꯨꯟꯁꯤ ꯂꯣꯡꯈ꯭ꯔꯦ꯫ ꯅꯪꯗ ꯍꯥꯠꯂ ꯐꯒꯗꯕꯅꯤ꯫ ꯃꯇꯝꯗꯨꯗ ꯄꯂꯦꯝ ꯃꯃꯥ ꯑꯣꯏꯕꯤ ꯑꯩꯒꯤ ꯊꯃꯣꯏꯗ ꯏꯆꯥ ꯀꯥꯏꯅꯕꯒꯤ ꯃꯩꯆꯥꯛꯅ ꯆꯥꯛꯂꯤꯕꯁꯦ ꯁꯣꯏꯗꯅ ꯃꯨꯠꯀꯅꯤꯌꯦ꯫ ꯑꯁꯤ ꯍꯥꯏꯔꯒ ꯂꯩꯕꯥꯛꯂꯩ ꯍꯤꯌꯥꯏꯅꯨꯒꯤ ꯃꯈꯧꯔꯤ ꯆꯔꯝꯗꯨ ꯄꯥꯏꯔꯒ ꯃꯦꯠꯀꯦ ꯊꯧꯔꯥꯡ ꯇꯧꯏ꯫ ꯋꯥꯔꯤꯁꯤꯒꯤ 30ꯁꯨꯕ ꯄꯥꯟꯗꯨꯞ ꯃꯇꯥꯡ ꯑꯁꯤꯗ ꯂꯣꯏꯁꯤꯟꯖꯔꯦ꯫ ꯄꯥꯟꯗꯨꯞ ꯑꯁꯤꯅ ꯋꯥꯔꯤꯁꯤꯒꯤ ꯑꯍꯥꯟꯕ ꯁꯤꯖꯟ 1ꯒꯤ ꯁꯔꯨꯛ ꯃꯇꯥꯡ ꯑꯁꯤꯗ ꯂꯣꯏꯁꯤꯟꯖꯔꯦ꯫ ꯃꯈꯥ ꯇꯥꯔꯛꯄ ꯁꯤꯖꯟ 2ꯒꯤꯗꯃꯛ ꯃꯌꯥꯝꯅ ꯀꯃꯦꯟꯗ ꯊꯝꯕꯤꯔꯝꯃꯨ꯫ ꯋꯥꯔꯤꯁꯤ ꯍꯧꯕꯗꯒꯤꯅ ꯂꯣꯏꯕ ꯐꯥꯎꯕ ꯇꯥꯕꯤꯈꯤꯕ ꯃꯌꯥꯝ ꯄꯨꯝꯅꯃꯛꯄꯨ ꯊꯥꯒꯠꯄ ꯐꯣꯡꯗꯣꯛꯆꯔꯤ꯫ ꯑꯗꯨꯒ ꯃꯌꯥꯝꯗ ꯈꯪꯍꯟꯖꯕ ꯑꯃꯅ ꯍꯌꯦꯡꯗꯒꯤ ꯑꯅꯧꯕ ꯋꯥꯔꯤ ꯑꯃ ꯃꯌꯥꯝꯗ ꯁꯨꯡꯁꯣꯏ ꯁꯣꯏꯗꯅ ꯈꯨꯗꯣꯜ ꯇꯝꯖꯔꯒꯅꯤ꯫ ꯃꯌꯥꯝ ꯉꯥꯏꯕꯤꯔꯝꯃꯨ꯫